ꯀꯣꯚꯤꯗꯀꯤ ꯆꯩꯊꯦꯡ ꯃꯔꯛꯇ ꯆꯥꯏꯅꯥꯗ ꯃꯣꯡꯀꯤ ꯕꯤ ꯚꯥꯏꯔꯁ ꯁꯟꯗꯣꯔꯛꯄꯗꯒꯤ ꯃꯤꯄꯥꯏꯅꯔꯦ꯫ ꯆꯤꯅꯥꯒꯤ ꯋꯨꯍꯥꯟ ꯁꯤꯇꯤꯗꯒꯤ ꯁꯟꯗꯣꯔꯛꯈꯤꯕꯅꯤ ꯍꯥꯏꯅ ꯊꯥꯖꯅꯔꯤꯕ ꯀꯣꯚꯤꯗ-19ꯒꯤ ꯂꯥꯏꯅꯥ ꯂꯥꯏꯆꯠꯅ ꯃꯔꯝ ꯑꯣꯏꯗꯨꯅ ꯃꯥꯂꯦꯝꯒꯤ ꯂꯩꯕꯥꯛ ꯀꯌꯥꯗ ꯑꯆꯧꯕ ꯆꯩꯊꯦꯡ ꯄꯤꯔꯤꯉꯩ ꯆꯩꯔꯛ ꯑꯁꯤꯗ ꯆꯥꯏꯅꯥꯗ ꯃꯣꯡꯀꯤ ꯕꯤ ꯚꯥꯏꯔꯁ ꯀꯧꯕ ꯃꯤ ꯑꯃꯗꯒꯤ ꯑꯇꯣꯞꯄ ꯃꯤ ꯑꯃꯗ ꯁꯟꯗꯣꯛꯄ ꯂꯥꯏꯅꯥ ꯑꯃ ꯁꯟꯗꯣꯔꯛꯄꯗꯒꯤ ꯃꯥꯂꯦꯝꯒꯤ ꯂꯩꯕꯥꯛ ꯀꯌꯥꯗ ꯑꯃꯨꯛꯀ ꯍꯦꯟꯅ ꯃꯤꯄꯥꯏꯕ ꯄꯣꯛꯅꯔꯦ ꯍꯥꯏꯔꯤ꯫ ꯆꯥꯏꯅꯥꯒꯤ ꯄꯥꯎꯆꯦ ꯒ꯭ꯂꯣꯕꯦꯜ ꯇꯥꯏꯝꯁꯀꯤ ꯔꯤꯄꯣꯔꯠ ꯑꯃꯒꯤ ꯃꯇꯨꯡ ꯏꯟꯅ, ꯆꯥꯏꯅꯥꯗ ꯍꯧꯖꯤꯛ ꯍꯧꯖꯤꯛ ꯃꯩꯀꯥꯛ ꯀꯧꯕ ꯌꯣꯡ ꯃꯈꯜ ꯑꯃꯗꯒꯤ ꯚꯥꯏꯔꯁ ꯑꯁꯤ ꯁꯟꯗꯣꯛꯄ ꯍꯧꯔꯦ꯫ ꯚꯥꯏꯔꯁ ꯑꯁꯤꯒꯤ ꯃꯃꯤꯡ ꯃꯣꯡꯀꯤ ꯕꯤ ꯚꯥꯏꯔꯁ, BB ꯍꯥꯏꯅ ꯈꯪꯅꯔꯤ꯫ ꯆꯥꯏꯅꯥꯒꯤ ꯂꯩꯉꯥꯛꯅꯁꯨ ꯚꯥꯏꯔꯁ ꯑꯁꯤ ꯂꯩꯕꯥꯛ ꯑꯁꯤꯗ ꯁꯟꯗꯣꯛꯂꯦ ꯍꯥꯏꯕ ꯃꯁꯥꯅꯁꯨ ꯌꯥꯖꯈ꯭ꯔꯦ꯫ ꯑꯁꯤꯕ ꯌꯣꯡ ꯑꯅꯤꯗ ꯔꯤꯁꯔꯆ ꯇꯧꯕꯗ ꯃꯁꯥꯒꯤ ꯆꯍꯤ 53 ꯁꯨꯔꯕ ꯚꯦꯇꯤꯅꯔꯤ ꯗꯣꯛꯇꯔ ꯑꯃ ꯆꯍꯤ ꯑꯁꯤꯒꯤ ꯍꯧꯈꯤꯕ ꯃꯦ 27ꯇ ꯚꯥꯏꯔꯁ ꯑꯁꯤꯅ ꯃꯔꯝ ꯑꯣꯏꯗꯨꯅ ꯁꯤꯈꯤꯕꯅꯤ ꯍꯥꯏꯔꯤ꯫ ꯂꯩꯈꯤꯗ꯭ꯔꯕ ꯚꯦꯇꯤꯅꯔꯤ ꯗꯣꯛꯇꯔ ꯑꯁꯤ ꯅꯟ ꯍ꯭ꯌꯨꯃꯦꯟ ꯄ꯭ꯔꯥꯏꯃꯦꯠꯁꯀꯤ ꯃꯇꯥꯡꯗ ꯔꯤꯁꯔꯆ ꯇꯧꯕꯅꯤ꯫ ꯚꯥꯏꯔꯁ ꯑꯁꯤꯅ ꯃꯤꯑꯣꯏꯕꯗ ꯁꯟꯗꯣꯔꯛꯄ ꯑꯃꯗꯤ ꯁꯤꯍꯟꯕ ꯑꯁꯤ ꯍꯟꯗꯛꯀꯤ ꯑꯁꯤꯅ ꯑꯍꯥꯟꯕꯅꯤ꯫ ꯔꯤꯄꯣꯔꯠꯀꯤ ꯃꯇꯨꯡ ꯏꯟꯅ, ꯃꯪꯀꯤ ꯕꯤ ꯚꯥꯏꯔꯁ ꯑꯁꯤ ꯌꯥꯝꯅ ꯇꯝꯊꯤꯕ ꯃꯈꯜ ꯑꯃꯒꯤ ꯚꯥꯏꯔꯁꯅꯤ꯫ ꯍꯧꯖꯤꯛ ꯍꯧꯖꯤꯛ ꯃꯤꯌꯥꯝꯅ ꯌꯥꯝꯅ ꯃꯤꯄꯥꯏꯅꯔꯤꯕ ꯀꯣꯚꯤꯗ-19 ꯚꯥꯏꯔꯁꯇꯒꯤ ꯍꯦꯟꯅ ꯁꯥꯊꯤꯕ ꯚꯥꯏꯔꯁ ꯃꯈꯜ ꯑꯃꯅꯤ ꯍꯥꯏꯔꯤ꯫ ꯚꯥꯏꯔꯁ ꯑꯁꯤꯅ ꯅꯥꯍꯜꯂꯕ ꯃꯤ ꯑꯃꯒꯤ ꯁꯤꯕꯒꯤ ꯆꯥꯡ ꯑꯁꯤ ꯆꯥꯗ 70-80 ꯑꯣꯏꯔꯤ, ꯑꯗꯨꯒ ꯀꯣꯚꯤꯗꯅ ꯅꯥꯔꯕ ꯃꯤꯒꯤ ꯁꯤꯕꯒꯤ ꯆꯥꯡ ꯑꯁꯤ ꯆꯥꯗ ꯁꯨꯞꯅꯒꯤ 9 ꯈꯛꯇꯅꯤ꯫ ꯃꯔꯝ ꯑꯗꯨꯅ ꯀꯔꯤꯒꯨꯝꯕ ꯚꯥꯏꯔꯁ ꯑꯁꯤ ꯆꯤꯅꯥꯗ ꯄꯥꯛ ꯁꯟꯅ ꯁꯟꯗꯣꯔꯛꯂꯕꯗꯤ, ꯃꯗꯨꯕꯨ ꯃꯥꯌꯣꯛꯅꯅꯕ ꯍꯣꯠꯅꯕꯗ ꯆꯥꯏꯅꯥꯒꯤꯁꯨ ꯑꯆꯧꯕ ꯑꯋꯥꯕ ꯑꯃ ꯑꯣꯏꯕ ꯌꯥꯏ꯫ ꯑꯗꯨꯕꯨ ꯔꯤꯄꯣꯔꯠ ꯑꯁꯤꯒꯤ ꯃꯇꯨꯡ ꯏꯟꯅ, ꯍꯧꯖꯤꯛ ꯐꯥꯎꯕꯗ ꯚꯥꯏꯔꯁ ꯑꯁꯤꯅ ꯃꯔꯝ ꯑꯣꯏꯗꯨꯅ ꯁꯤꯈ꯭ꯔꯕ ꯗꯣꯛꯇꯔ ꯑꯗꯨꯒ ꯁꯣꯛꯅ ꯁꯝꯅꯔꯨꯕ ꯃꯤꯑꯣꯏꯁꯤꯡ ꯑꯗꯨ ꯚꯥꯏꯔꯁ ꯑꯁꯤꯅ ꯄꯣꯖꯤꯇꯤꯚ ꯑꯣꯏꯔꯝꯕꯗꯤ ꯊꯦꯡꯅꯗ꯭ꯔꯤ ꯍꯥꯏꯔꯤ꯫ ꯄꯥꯎ ꯑꯁꯤꯒꯤ ꯃꯇꯨꯡ ꯏꯟꯅ, ꯃꯥꯂꯦꯝꯒꯤ ꯂꯩꯕꯥꯛ ꯀꯌꯥꯅ ꯄꯥꯈꯠꯅꯔꯤꯕ ꯑꯃꯗꯤ ꯆꯤꯡꯅꯔꯤꯕ ꯋꯥꯐꯝꯗꯤ, ꯆꯥꯏꯅꯥꯅ ꯚꯥꯏꯔꯁ ꯑꯁꯤꯅ ꯁꯤꯈ꯭ꯔꯕ ꯗꯣꯛꯇꯔ ꯑꯗꯨꯒ ꯁꯣꯛꯅ ꯁꯝꯅꯔꯨꯕ ꯃꯤꯑꯣꯏꯁꯤꯡ ꯚꯥꯏꯔꯁ ꯑꯁꯤꯅ ꯅꯥꯗ꯭ꯔꯤ ꯍꯥꯏꯔꯕꯁꯨ, ꯀꯣꯚꯤꯗ-19 ꯂꯥꯏꯅꯥ ꯂꯥꯏꯆꯠꯀꯤ ꯃꯇꯥꯡꯗꯁꯨ ꯃꯥꯂꯦꯝꯒꯤ ꯂꯩꯕꯥꯛ ꯀꯌꯥꯕꯨ ꯃꯇꯝ ꯁꯥꯡꯅ ꯈꯪꯍꯟꯗꯅ ꯂꯥꯛꯈꯤꯕꯅꯤ꯫ ꯀꯥꯏꯅꯊꯪꯗ ꯀꯣꯚꯤꯗ-19 ꯀꯟꯇ꯭ꯔꯣꯜ ꯇꯧꯕ ꯉꯝꯂꯛꯇ꯭ꯔꯕ ꯃꯇꯨꯡꯗ ꯃꯥꯂꯦꯝꯒꯤ ꯂꯩꯕꯥꯛ ꯃꯥꯡꯗ ꯀꯣꯚꯤꯗ-19 ꯁꯟꯗꯣꯛꯂꯦ ꯍꯥꯏꯅ ꯐꯣꯡꯗꯣꯔꯛꯈꯤꯕꯅꯤ꯫ ꯃꯔꯝ ꯑꯗꯨꯅ ꯃꯣꯡꯀꯤ ꯕꯤ ꯚꯥꯏꯔꯁꯀꯤ ꯃꯇꯥꯡꯗꯁꯨ ꯆꯥꯏꯅꯥꯅ ꯃꯥꯂꯦꯝꯒꯤ ꯃꯤꯠꯃꯥꯡꯗ ꯂꯣꯠꯁꯤꯟꯗꯨꯅ ꯊꯝꯂꯤꯕ꯭ꯔꯥ ꯍꯥꯏꯕꯁꯤꯁꯨ ꯑꯆꯧꯕ ꯋꯥꯍꯪ ꯑꯃꯅꯤ꯫ ꯃꯪꯀꯤ ꯕꯤ ꯚꯥꯏꯔꯁꯅ ꯅꯥꯗꯨꯅ ꯆꯍꯤ ꯑꯁꯤꯒꯤ ꯃꯦ 27ꯇ ꯗꯣꯛꯇꯔ ꯑꯃ ꯁꯤꯈ꯭ꯔꯕꯁꯨ, ꯉꯁꯤ ꯐꯥꯎꯕ ꯂꯣꯠꯁꯤꯟꯗꯨꯅ ꯊꯝꯕ ꯂꯩꯕꯥꯛ ꯃꯤꯌꯥꯝꯅ ꯍꯧꯖꯤꯛꯇ ꯈꯪꯅꯔꯛꯄꯒꯤ ꯋꯥꯅꯤ꯫ ꯃꯇꯥꯡ ꯑꯁꯤꯗ ꯂꯩꯕꯥꯛ ꯀꯌꯥꯅ ꯍꯪꯅꯔꯛꯂꯤꯕ ꯋꯥꯍꯪꯗꯤ ꯚꯥꯏꯔꯁ ꯑꯁꯤꯅ ꯃꯔꯝ ꯑꯣꯏꯗꯨꯅ ꯂꯩꯈꯤꯗ꯭ꯔꯕ ꯗꯣꯛꯇꯔ ꯑꯗꯨꯒꯤ ꯃꯇꯥꯡꯗ ꯍꯧꯖꯤꯛꯇ ꯀꯔꯤꯒꯤꯗꯃꯛ ꯐꯣꯡꯗꯣꯔꯛꯂꯤꯕꯅꯣ ꯍꯥꯏꯕꯁꯤꯅꯤ꯫ ꯃꯔꯝ ꯑꯗꯨꯅ ꯀꯣꯚꯤꯗꯀꯤ ꯃꯇꯝꯗꯒꯤ ꯍꯧꯅ ꯆꯥꯏꯅꯥꯗ ꯃꯥꯂꯦꯝꯒꯤ ꯂꯩꯕꯥꯛ ꯀꯌꯥꯅ ꯂꯩꯔꯝꯕ ꯆꯤꯡꯅꯕ ꯑꯗꯨ ꯑꯃꯨꯛꯀ ꯍꯦꯟꯅ ꯆꯤꯡꯅꯕ ꯐꯥꯎꯅꯕꯒꯤ ꯃꯆꯥꯛ ꯑꯃ ꯑꯣꯏꯍꯜꯂꯦ꯫ ꯒ꯭ꯂꯣꯕꯦꯜ ꯇꯥꯏꯝꯁꯀꯤ ꯔꯤꯄꯣꯔꯠꯀꯤ ꯃꯇꯨꯡ ꯏꯟꯅ ꯂꯩꯈꯤꯗ꯭ꯔꯕ ꯗꯣꯛꯇꯔ ꯑꯗꯨ ꯃꯥꯔꯆꯀꯤ ꯍꯧꯔꯛꯄ ꯃꯇꯝꯗ ꯑꯣꯅꯤꯡꯕ ꯐꯥꯎꯔꯛꯈꯤ꯫ ꯃꯗꯨꯒꯤ ꯃꯇꯨꯡꯗ ꯍꯣꯁꯄꯤꯇꯥꯜ ꯀꯌꯥꯗ ꯂꯥꯏꯀꯠꯅꯔꯕ ꯇꯨꯡꯗ ꯀꯟꯕ ꯉꯝꯗꯅ ꯁꯤꯈꯤꯕꯅꯤ ꯍꯥꯏꯔꯤ꯫ ꯃꯪꯀꯤ ꯕꯤ ꯚꯥꯏꯔꯁ ꯑꯁꯤ ꯀꯨꯝꯖꯥ 1932ꯗ ꯑꯍꯥꯟꯕ ꯑꯣꯏꯅ ꯈꯪꯂꯛꯈꯤꯕꯅꯤ꯫ ꯚꯥꯏꯔꯁ ꯑꯁꯤ ꯀꯣꯚꯤꯗ-19ꯒꯨꯝꯅ ꯑꯇꯣꯞꯄ ꯃꯤ ꯑꯃꯗꯒꯤ ꯑꯇꯣꯞꯄ ꯃꯤꯑꯣꯏ ꯑꯃꯗ ꯁꯟꯗꯣꯛꯄ ꯉꯝꯃꯤ꯫ ꯚꯥꯏꯔꯁ ꯑꯁꯤ ꯍꯔꯄꯤꯁ ꯕꯤ ꯚꯥꯏꯔꯁ ꯍꯥꯏꯔꯒꯁꯨ ꯈꯪꯅꯩ꯫ ꯚꯥꯏꯔꯁ ꯑꯁꯤ ꯃꯩꯀꯥꯛ ꯍꯥꯏꯕ ꯌꯣꯡ ꯃꯈꯜ ꯑꯃꯗꯒꯤ ꯁꯟꯗꯣꯛꯏ꯫ ꯚꯥꯏꯔꯁ ꯑꯁꯤ ꯍꯥꯏꯔꯤꯕ ꯃꯩꯀꯥꯛ ꯀꯧꯕ ꯌꯣꯡ ꯃꯈꯜ ꯑꯁꯤꯒꯤ ꯍꯤꯡꯂꯤꯕ ꯌꯣꯡ ꯑꯃꯗꯤ ꯁꯤꯔꯕ ꯃꯇꯨꯡꯗꯁꯨ ꯑꯁꯤꯕ ꯍꯛꯆꯥꯡꯗꯒꯤ ꯊꯣꯛꯂꯛꯄ ꯃꯍꯤ ꯃꯅꯥꯏꯁꯤꯡ, ꯃꯈꯣꯏꯒꯤ ꯌꯨꯔꯤꯟ ꯑꯃꯗꯤ ꯃꯊꯤꯗꯒꯤꯁꯨ ꯁꯟꯗꯣꯛꯏ꯫ ꯚꯥꯏꯔꯁ ꯑꯁꯤ ꯀꯔꯤꯒꯨꯝꯕ ꯄꯣꯠꯁꯛ ꯑꯃꯗ ꯄꯛꯇꯨꯅ ꯂꯩꯈ꯭ꯔꯕꯗꯤ ꯄꯨꯡ ꯀꯌꯥ ꯍꯤꯡꯗꯨꯅ ꯂꯩꯕꯁꯨ ꯉꯝꯃꯤ ꯍꯥꯏꯔꯤ꯫ ꯚꯥꯏꯔꯁ ꯑꯁꯤ ꯃꯤꯑꯣꯏꯕꯗꯅ ꯍꯦꯟꯅ ꯁꯟꯗꯣꯛꯀꯟꯕ ꯑꯃꯗꯤ ꯑꯆꯧꯕ ꯆꯩꯊꯦꯡ ꯄꯤꯕ ꯍꯥꯏꯕꯗꯨ ꯑꯣꯏ꯫ ꯀꯔꯤꯒꯨꯝꯕ ꯚꯥꯏꯔꯁ ꯑꯁꯤꯅ ꯃꯤꯑꯣꯏꯕꯗ ꯆꯪꯈ꯭ꯔꯕꯗꯤ ꯃꯤꯑꯣꯏ ꯑꯗꯨꯗ ꯁꯣꯔ ꯍꯣꯟꯕꯗ ꯋꯥꯕ, ꯀꯣꯛ ꯅꯨꯡꯉꯥꯏꯇꯕ, ꯂꯥꯏꯍꯧ ꯍꯧꯕ, ꯑꯁꯣꯛꯄ ꯃꯐꯝꯗ ꯀꯥ ꯍꯦꯟꯅ ꯅꯥꯕ, ꯍꯛꯆꯥꯡ ꯀꯥ ꯍꯦꯟꯅ ꯆꯣꯛꯊꯕ, ꯍꯛꯆꯥꯡꯒꯤ ꯃꯁꯜꯁꯤꯡꯗ ꯀ꯭ꯔꯛ ꯀ꯭ꯔꯛ ꯂꯥꯛꯁꯤꯜꯂꯛꯄ, ꯑꯣꯅꯤꯡꯕ ꯐꯥꯎꯕ ꯑꯃꯗꯤ ꯌꯥꯡꯂꯦꯟꯒꯤ ꯁꯔꯨꯗ ꯄꯣꯝꯊꯣꯔꯛꯄꯅꯆꯤꯡꯕꯒꯤ ꯂꯥꯏꯑꯣꯡ ꯆꯌꯣꯜ 3ꯒꯤ ꯃꯅꯨꯡꯗ ꯊꯣꯛꯂꯛꯏ꯫ ꯚꯥꯏꯔꯁ ꯑꯁꯤꯅ ꯅꯥꯔꯕ ꯃꯤꯑꯣꯏ ꯑꯗꯨ ꯃꯇꯝ ꯆꯥꯅ ꯇ꯭ꯔꯤꯠꯃꯦꯟꯠ ꯐꯪꯍꯧꯗ꯭ꯔꯕꯗꯤ ꯁꯤꯕ ꯐꯥꯎꯕ ꯊꯣꯛꯍꯜꯂꯤ꯫ ꯃꯪꯀꯤ ꯕꯤ ꯚꯥꯏꯔꯁ ꯑꯁꯤꯒꯤ ꯂꯥꯌꯦꯡꯅꯕ ꯁꯨꯞꯅꯒꯤ ꯑꯦꯟꯇꯤꯚꯥꯏꯔꯦꯜ ꯍꯤꯗꯥꯛꯁꯤꯡ ꯂꯩ꯫ ꯑꯗꯨꯕꯨ ꯂꯥꯏꯕꯛ ꯊꯤꯕꯗꯤ ꯉꯁꯤ ꯐꯥꯎꯕ ꯚꯥꯏꯔꯁ ꯑꯁꯤꯒꯤ ꯚꯦꯛꯁꯤꯟꯗꯤ ꯂꯩꯇ꯭ꯔꯤ ꯍꯥꯏꯔꯤ꯫ ꯏꯟꯗꯤꯌꯥꯗ ꯑꯍꯥꯟꯕ ꯑꯣꯏꯅ ꯕꯥꯔꯗ ꯐ꯭ꯂꯨ ꯅꯥꯕ ꯅꯨꯄꯥ ꯃꯆꯥ ꯑꯃ ꯂꯩꯈꯤꯗ꯭ꯔꯦ꯫ ꯏꯟꯗꯤꯌꯥꯗ ꯕꯥꯔꯗ ꯐ꯭ꯂꯨꯅ ꯃꯤ ꯁꯤꯍꯟꯕꯒꯤ ꯑꯍꯥꯟꯕ ꯊꯧꯗꯣꯛ ꯑꯣꯏꯅ ꯑꯦꯝꯁꯇ ꯂꯥꯌꯦꯡꯂꯤꯕ ꯆꯍꯤ 11ꯒꯤ ꯅꯨꯄꯥ ꯃꯆꯥ ꯑꯃ ꯂꯥꯏꯅꯥ ꯑꯁꯤꯅ ꯃꯔꯝ ꯑꯣꯏꯗꯨꯅ ꯂꯩꯕꯥꯛ ꯄꯣꯛꯄ ꯅꯨꯃꯤꯠꯇ ꯂꯩꯈꯤꯗ꯭ꯔꯦ꯫ All India Institute of Medical Sciences, ꯑꯦꯝꯁꯀꯤ senior official ꯑꯃꯅ ꯐꯣꯡꯗꯣꯔꯛꯄꯗ, ꯑꯦꯚꯤꯌꯥꯟ ꯏꯟꯐ꯭ꯂꯨꯑꯦꯟꯖꯥꯒꯤ ꯏꯟꯐꯦꯛꯁꯟ ꯂꯩꯔꯕ ꯅꯨꯄꯥ ꯃꯆꯥ ꯑꯃ ꯂꯩꯈꯤꯗ꯭ꯔꯦ꯫ ꯂꯥꯏꯅꯥ ꯑꯁꯤ ꯊꯤꯡꯅꯕꯒꯤ ꯆꯦꯛꯁꯤꯟ ꯊꯧꯔꯥꯡ ꯑꯃ ꯑꯣꯏꯅ ꯃꯔꯤ ꯂꯩꯅꯕ ꯁ꯭ꯇꯥꯐ ꯈꯨꯗꯤꯡꯃꯛ ꯑꯥꯏꯁꯣꯂꯦꯁꯟ ꯇꯧꯔꯦ꯫ ꯔꯤꯄꯣꯔꯠ ꯈꯔꯒꯤ ꯃꯇꯨꯡ ꯏꯟꯅ ꯃꯤꯑꯣꯏꯕꯗ ꯁꯣꯛꯍꯟꯕ ꯉꯝꯕ ꯁꯕꯇꯥꯏꯞ H5N8 detect ꯇꯧꯈ꯭ꯔꯕ ꯍꯔꯤꯌꯥꯅꯥ ꯌꯥꯎꯅ ꯆꯍꯤ ꯑꯁꯤꯒꯤ ꯑꯉꯟꯕ ꯁꯔꯨꯛꯇ ꯂꯩꯕꯥꯛ ꯑꯁꯤꯒꯤ ꯃꯐꯝ ꯀꯌꯥꯗ ꯕꯥꯔꯗ ꯐ꯭ꯂꯨ ꯁꯟꯗꯣꯔꯛꯄ ꯂꯩꯈꯤ꯫ ꯕꯥꯔꯗ ꯐ꯭ꯂꯨ ꯁꯟꯗꯣꯔꯛꯂꯕ ꯃꯇꯨꯡꯗ ꯗꯦꯜꯂꯤꯗꯁꯨ ꯀꯦꯁ ꯈꯔ ꯀꯟꯐꯔꯝ ꯇꯧꯈꯤꯕꯒ ꯂꯣꯏꯅꯅ ꯁꯦꯟꯇ꯭ꯔꯦꯜ ꯒꯚꯔꯟꯃꯦꯟꯠꯅ ꯑꯦꯂꯔꯠ ꯂꯥꯎꯊꯣꯛꯈꯤ꯫ ꯍꯧꯈꯤꯕ ꯖꯅꯋꯥꯔꯤꯗ ꯔꯦꯗ ꯐꯣꯔꯠꯇꯒꯤ ꯀꯂꯦꯛꯁꯟ ꯇꯧꯈꯤꯕ ꯁꯦꯝꯄꯜ ꯑꯃ ꯇꯦꯁ ꯄꯣꯖꯤꯇꯤꯚ ꯑꯣꯏꯈꯤ꯫ ꯃꯗꯨꯗꯒꯤ ꯗꯦꯜꯂꯤ ꯒꯚꯔꯟꯃꯦꯟꯠꯅ ꯒꯥꯖꯤꯄꯨꯔ ꯄꯣꯜꯇ꯭ꯔꯤ ꯃꯥꯔꯀꯦꯠ ꯊꯤꯡꯖꯤꯜꯍꯟꯈꯤ꯫ ꯑꯆꯧꯕ ꯑꯦꯁꯇꯦꯔꯣꯏꯗ ꯑꯃ ꯄ꯭ꯔꯤꯊꯤꯕꯤ ꯃꯅꯥꯛ ꯅꯛꯅ ꯄꯥꯏꯈꯤꯒꯗꯧꯔꯤ꯫ ꯂꯥꯛꯂꯤꯕ ꯖꯨꯂꯥꯏ 24ꯗ ꯁ꯭ꯇꯦꯗꯤꯌꯝ ꯑꯃꯒꯤ ꯆꯥꯡ ꯌꯧꯅ ꯆꯥꯎꯕ ꯑꯦꯁꯇꯦꯔꯣꯏꯗ ꯑꯃ ꯑꯌꯥꯡꯕ ꯈꯣꯡꯖꯦꯜ ꯑꯃꯗ ꯄ꯭ꯔꯤꯊꯤꯕꯤꯒꯤ ꯃꯅꯥꯛ ꯅꯛꯅ ꯄꯥꯏꯈꯤꯒꯗꯧꯔꯦ ꯍꯥꯏꯅ ꯅꯥꯁꯥꯅ ꯐꯣꯡꯗꯣꯔꯛꯈꯤꯕꯒ ꯂꯣꯏꯅꯅ ꯑꯦꯁꯇꯦꯔꯣꯏꯗ ꯑꯁꯤꯒꯤ ꯃꯃꯤꯡ 2008 GO20 ꯍꯥꯏꯅ ꯃꯤꯡꯊꯣꯟꯈ꯭ꯔꯦ꯫ ꯄ꯭ꯔꯤꯊꯤꯕꯤ ꯅꯛꯁꯤꯟꯅ ꯄꯥꯏꯒꯗꯧꯔꯤꯕ ꯑꯦꯁꯇꯦꯔꯣꯏꯗ ꯑꯁꯤ ꯁ꯭ꯇꯦꯗꯤꯌꯝ ꯑꯃꯒꯤ ꯁꯥꯏꯖ ꯍꯥꯏꯕꯗꯤ ꯇꯥꯖ ꯃꯍꯜꯒꯤ ꯁꯔꯨꯛ ꯑꯍꯨꯝꯒꯨꯝꯕ ꯆꯥꯎꯒꯅꯤ ꯍꯥꯏꯅ ꯅꯥꯁꯥꯅ ꯐꯣꯡꯗꯣꯔꯛꯈꯤꯕꯒ ꯂꯣꯏꯅꯅ ꯄꯨꯡꯗ ꯃꯥꯏꯜ 18,000ꯒꯤ ꯆꯥꯡꯗ ꯑꯦꯁꯇꯦꯔꯣꯏꯗ ꯑꯁꯤꯅ ꯄ꯭ꯔꯤꯊꯤꯕꯤ ꯐꯥꯎꯗꯨꯅ ꯄꯥꯏꯒꯅꯤ꯫ ꯁꯦꯀꯦꯟꯗ ꯀꯤꯂꯣꯃꯤꯇꯔ 8 ꯌꯥꯡꯅ ꯄꯥꯏꯒꯗꯧꯔꯤꯕ ꯑꯦꯁꯇꯦꯔꯣꯏꯗ ꯑꯁꯤꯅ ꯄ꯭ꯔꯤꯊꯤꯕꯤꯗ ꯑꯀꯥꯏ ꯑꯇꯣꯏ ꯊꯣꯛꯍꯜꯂꯛꯄ ꯌꯥꯕꯒꯤ ꯈꯨꯗꯣꯡꯊꯤꯕ ꯑꯃꯠꯇ ꯂꯩꯇꯦ꯫ ꯑꯦꯁꯇꯦꯔꯣꯏꯗ ꯑꯁꯤꯅ ꯄ꯭ꯔꯤꯊꯤꯕꯤꯗꯒꯤ ꯀꯤꯂꯣꯃꯤꯇꯔ ꯀ꯭ꯔꯣꯔ 287, 8,47,607 ꯂꯥꯞꯅ ꯄꯥꯏꯒꯅꯤ꯫ ꯍꯥꯏꯔꯤꯕ ꯑꯔꯥꯞꯄ ꯑꯁꯤ ꯄ꯭ꯔꯤꯊꯤꯕꯤ ꯑꯃꯁꯨꯡ ꯊꯥꯒ ꯂꯩꯅꯔꯤꯕ ꯑꯗꯨꯗꯒꯤ ꯁꯔꯨꯛ ꯅꯤꯄꯥꯟ ꯍꯦꯟꯅ ꯂꯥꯞꯄ ꯃꯐꯝꯗꯅꯤ꯫ ꯑꯗꯨꯝ ꯑꯣꯏꯅꯃꯛ, ꯑꯦꯁꯇꯦꯔꯣꯏꯗ 2008 GO20ꯅ ꯄꯥꯏꯒꯗꯧꯔꯤꯕ ꯑꯣꯔꯕꯤꯠ ꯑꯁꯤ ꯑꯦꯄꯣꯂꯣꯗꯅꯤ ꯍꯥꯏꯅ ꯅꯥꯁꯥꯒꯤ ꯁꯥꯏꯟꯇꯤꯁꯁꯤꯡꯅ ꯐꯣꯡꯗꯣꯔꯛꯂꯤ꯫ ꯈꯣꯡꯖꯦꯜ ꯌꯥꯡꯅ ꯄꯥꯏꯔꯛꯂꯤꯕ ꯑꯦꯁꯇꯦꯔꯣꯏꯗ ꯑꯁꯤꯅ ꯄ꯭ꯔꯤꯊꯤꯕꯤꯗ ꯑꯃꯥꯡ ꯑꯇꯥ ꯊꯣꯛꯍꯜꯂꯣꯏ ꯍꯥꯏꯅ ꯁꯥꯏꯟꯇꯤꯁꯁꯤꯡꯅ ꯐꯣꯡꯗꯣꯛꯈ꯭ꯔꯕꯁꯨ, ꯑꯣꯕꯖꯦꯛ ꯑꯁꯤꯒꯤ ꯃꯇꯥꯡꯗ ꯅꯥꯁꯥꯅ ꯌꯥꯝꯅ ꯆꯦꯛꯁꯤꯟꯅ ꯃꯣꯅꯤꯇꯔ ꯇꯧꯔꯤ꯫ ꯄ꯭ꯔꯤꯊꯤꯕꯤꯒꯤ ꯃꯅꯥꯛ ꯅꯛꯅ ꯄꯥꯏꯈꯤꯕ ꯑꯦꯁꯇꯦꯔꯣꯏꯗ ꯑꯁꯤ ꯍꯟꯗꯛꯀꯤ ꯑꯁꯤꯅ ꯑꯍꯥꯟꯕ ꯅꯠꯇꯦ꯫ ꯃꯃꯥꯡ ꯆꯍꯤꯒꯤ ꯁꯦꯞꯇꯦꯝꯕꯔ ꯊꯥꯗꯁꯨ 2020 QL ꯍꯥꯏꯅ ꯃꯤꯡꯊꯣꯟꯕ ꯑꯦꯁꯇꯦꯔꯣꯏꯗ ꯑꯃꯁꯨ ꯄ꯭ꯔꯤꯊꯤꯕꯤ ꯅꯛꯅ ꯄꯥꯏꯈꯤ꯫ ꯏꯟꯗꯤꯌꯟ ꯁ꯭ꯇꯦꯟꯗꯔꯗ ꯇꯥꯏꯝꯗ ꯖꯨꯂꯥꯏ 24ꯒꯤ ꯑꯌꯨꯛ ꯄꯨꯡ 1ꯒ ꯃꯤꯅꯤꯠ 5 ꯇꯥꯔꯛꯄ ꯃꯇꯝꯗ ꯑꯦꯁꯇꯦꯔꯣꯏꯗ ꯑꯁꯤꯅ ꯄ꯭ꯔꯤꯊꯤꯕꯤ ꯃꯌꯥ ꯅꯛꯅ ꯄꯥꯏꯒꯅꯤ ꯍꯥꯏꯔꯤ꯫ ꯀꯪꯒ꯭ꯔꯦꯁ MLA ꯇꯔꯨꯛ BJPꯗ ꯌꯥꯎꯅꯕ ꯊꯧꯔꯥꯡ ꯂꯩ꯫ ꯑꯣꯐꯤꯁ ꯑꯣꯐ ꯄ꯭ꯔꯣꯐꯤꯠꯀ ꯃꯔꯤ ꯂꯩꯅꯅ ꯄꯥꯔꯂꯤꯌꯥꯃꯦꯟꯇꯔꯤ ꯁꯦꯀ꯭ꯔꯦꯇꯔꯤ ꯍꯥꯞꯂꯨꯕ MLA 12 resign ꯇꯧꯈꯤꯕ ꯑꯃ ꯌꯥꯎꯔꯒ ꯑꯔꯣꯏꯕ ꯍꯤꯌꯔꯤꯡ ꯊꯥ ꯑꯁꯤꯒꯤ 26ꯇ ꯄꯥꯡꯊꯣꯛꯀꯗꯕꯅ ꯄꯣꯂꯤꯇꯤꯀꯦꯜ ꯄꯥꯔꯇꯤꯁꯤꯡꯒꯤ ꯃꯅꯨꯡꯗ ꯆꯔꯥꯡꯅꯕ ꯐꯤꯕꯝ ꯑꯃ ꯆꯥꯎꯅ ꯂꯩꯔꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ MLA ꯇꯔꯨꯛ BJPꯗ ꯌꯥꯎꯖꯔꯒꯦ ꯍꯥꯏꯕꯒꯤ ꯂꯤꯁ ꯑꯃ ꯍꯟꯗꯛꯇ ꯏꯝꯐꯥꯜꯗ ꯂꯥꯛꯂꯝꯕ ꯄꯥꯔꯇꯤ ꯑꯁꯤꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ BL ꯁꯟꯇꯣꯁꯇ ꯄꯤꯁꯤꯟꯈꯤꯕ ꯂꯩꯈ꯭ꯔꯦ꯫ ꯍꯥꯏꯔꯤꯕ ꯂꯤꯁ ꯑꯗꯨꯗ ꯀꯅꯥ ꯀꯅꯥ ꯌꯥꯎꯕꯒꯦ ꯍꯥꯏꯕ ꯆꯞ ꯆꯥꯅ ꯈꯪꯗ꯭ꯔꯒꯁꯨ, ꯍꯧꯖꯤꯛ ꯍꯧꯖꯤꯛ ꯀꯪꯒ꯭ꯔꯦꯁ ꯄꯥꯔꯇꯤꯗꯒꯤ ꯅꯥꯊꯩꯗꯨꯅ ꯂꯩꯔꯤꯕ MLAꯁꯤꯡ ꯑꯁꯤꯒꯤ ꯃꯤꯡ ꯁꯣꯏꯗꯅ ꯌꯥꯎꯔꯝꯒꯅꯤ ꯍꯥꯏꯅ ꯄꯥꯅꯔꯤ꯫ ꯄꯥꯎ ꯑꯁꯤꯅ ꯃꯈꯥ ꯇꯥꯅ ꯍꯥꯏ, ꯆꯤꯐ ꯃꯤꯅꯤꯁꯇꯔ ꯅꯣꯡꯊꯣꯝꯕꯝ ꯕꯤꯔꯦꯟ ꯊꯥ ꯑꯁꯤꯒꯤ 24ꯗ ꯁꯤꯂꯣꯡꯗ ꯆꯠꯀꯅꯤ꯫ ꯃꯗꯨꯒꯤ ꯃꯇꯨꯡ ꯇꯨꯡꯗ ꯃꯥꯡꯗ ꯗꯦꯜꯂꯤꯗ ꯑꯃꯨꯛ ꯆꯠꯀꯗꯧꯔꯦ꯫ ꯈꯣꯡꯆꯠ ꯑꯗꯨꯗ ꯀꯪꯒ꯭ꯔꯦꯁꯀꯤ MLA ꯇꯔꯨꯛ ꯑꯗꯨ ꯄꯥꯔꯇꯤꯗꯒꯤ ꯑꯃꯁꯨꯡ MLA ꯑꯣꯏꯕꯗꯒꯤ ꯇꯣꯛꯂꯒ BJPꯗ ꯌꯥꯎꯕꯒꯤ ꯊꯧꯔꯝ ꯑꯃ ꯗꯦꯜꯂꯤꯗ ꯄꯥꯡꯊꯣꯛꯀꯅꯤ꯫ ꯑꯇꯣꯞꯄ ꯄꯥꯎꯒꯤ ꯂꯤꯈꯨꯟ ꯑꯃꯅꯗꯤ BJPꯅ ꯀꯪꯒ꯭ꯔꯦꯁꯀꯤ MLA ꯇꯔꯨꯛ ꯂꯥꯛꯀꯅꯤ ꯍꯥꯏꯅ ꯄꯥꯔꯤꯕꯗꯨ ꯑꯔꯥꯟꯕ ꯑꯣꯏꯒꯅꯤ꯫ BJPꯗ ꯌꯥꯎꯒꯦ ꯍꯥꯏꯅ ꯌꯥꯎꯈ꯭ꯔꯕꯁꯨ ꯑꯍꯨꯝꯗꯒꯤ ꯍꯦꯟꯅꯤꯡꯉꯥꯏ ꯂꯩꯇꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫